ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯅꯦꯁꯅꯦꯜ ꯔꯣꯗ ꯁꯦꯐꯇꯤ ꯃꯟꯊ 2026ꯀ ꯃꯔꯤ ꯂꯩꯅꯅ Strengthening Media Partnership for Safer Road ꯍꯥꯏꯕꯁꯤꯒꯤ ꯃꯇꯥꯡꯗ ꯇ꯭ꯔꯥꯟꯁꯄꯣꯔꯠ ꯕꯤꯚꯥꯒꯅ ꯁꯤꯟꯗꯨꯅ ꯄꯥꯡꯊꯣꯛꯄ ꯃꯦꯗꯤꯌꯥ ꯁꯦꯟꯁꯤꯇꯥꯏꯖꯦꯁꯟ ꯊꯧꯔꯝꯗ ꯁꯔꯨꯛ ꯌꯥꯔꯗꯨꯅ ꯇꯦꯛꯁꯇꯥꯏꯜ, ꯀꯃꯔꯁ, ꯏꯟꯗꯁꯇ꯭ꯔꯤꯁ ꯑꯃꯁꯨꯡ ꯇ꯭ꯔꯥꯟꯁꯄꯣꯔꯠꯀꯤ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯍꯥꯏ, ꯊꯥ ꯑꯃ ꯆꯨꯞꯅ ꯆꯠꯊꯒꯗꯕ ꯊꯧꯔꯝ ꯑꯁꯤ ꯁꯨꯞꯅꯇꯒꯤ ꯊꯧꯔꯝ ꯑꯃ ꯑꯣꯏꯅ ꯄꯥꯡꯊꯣꯛꯄ ꯅꯠꯇꯦ, ꯃꯁꯤꯗꯤ ꯃꯤꯌꯥꯝ ꯄꯨꯟꯅ ꯍꯣꯠꯅꯗꯨꯅ ꯃꯃꯜ ꯌꯥꯝꯂꯕ ꯄꯨꯟꯁꯤꯁꯤꯡꯕꯨ ꯀꯟꯁꯤ ꯍꯥꯏꯕꯅꯤ꯫ ꯃꯍꯥꯛꯅ ꯍꯥꯏ, ꯚꯥꯔꯠ ꯄꯨꯝꯕꯒꯤ ꯑꯣꯏꯅ ꯑꯦꯛꯁꯤꯗꯦꯟꯗ ꯃꯤ ꯁꯤꯕꯒꯤ ꯆꯥꯡ ꯑꯁꯤ ꯆꯥꯗ 9 ꯑꯣꯏꯕ ꯃꯇꯝꯗ ꯃꯅꯤꯄꯨꯔ ꯈꯛꯇꯗ ꯆꯥꯗ 29 ꯑꯣꯏꯔꯤ꯫ ꯀꯩꯁꯥꯝꯄꯥꯠ ꯏꯝꯐꯥꯜꯗ ꯂꯩꯕ DIPRꯒꯤ ꯀꯟꯐꯔꯦꯟꯁ ꯍꯣꯜꯗ ꯄꯥꯡꯊꯣꯛꯄ ꯊꯧꯔꯝ ꯑꯗꯨꯗ ꯋꯥ ꯉꯥꯡꯕꯗ ꯇ꯭ꯔꯥꯟꯁꯄꯣꯔꯠꯀꯤ ꯗꯤꯔꯦꯛꯇꯔ ꯈꯨꯃꯟꯊꯦꯝ ꯗꯥꯏꯅꯥꯅ ꯍꯥꯏ, ꯃꯤꯌꯥꯝꯅ ꯊꯧꯅꯔꯤꯕ ꯒꯥꯔꯤꯁꯤꯡ ꯆꯍꯤ 15 ꯍꯦꯜꯂꯕꯁꯨ ꯒꯥꯔꯤ ꯑꯗꯨꯒꯤ ꯑꯐ ꯐꯠꯇꯕ ꯌꯦꯡꯂꯒ ꯆꯍꯤ ꯈꯔ ꯁꯥꯡꯗꯣꯛꯄꯒꯤ ꯈꯨꯗꯣꯡꯆꯥꯕ ꯄꯤꯅꯕ ꯗ꯭ꯔꯥꯐ ꯔꯨꯜ ꯁꯦꯝꯕ ꯂꯣꯏꯔꯦ꯫ ꯁꯉꯥꯏꯕꯨ ꯀꯔꯝꯅ ꯌꯣꯛꯈꯠꯀꯅꯤ ꯑꯃꯗꯤ ꯏꯁꯤꯡ ꯅꯨꯡꯁꯤꯠꯀꯤ ꯍꯣꯡꯂꯛꯂꯤꯕ ꯑꯁꯤꯅ ꯀꯩꯕꯨꯜ ꯂꯝꯖꯥꯎ ꯅꯦꯁꯅꯦꯜ ꯄꯥꯔꯛꯇ ꯄꯤꯔꯤꯕ ꯆꯩꯊꯦꯡ ꯍꯥꯏꯕꯁꯤꯒꯤ ꯃꯇꯥꯡꯗ ꯋꯥꯐꯝ ꯀꯌꯥ ꯈꯟꯅꯔꯗꯨꯅ ꯅꯨꯃꯤꯠ 2ꯅꯤ ꯆꯠꯊꯒꯗꯕ ꯔꯥꯖ꯭ꯌ ꯊꯥꯛꯀꯤ ꯃꯤꯐꯝ ꯑꯃ ꯉꯁꯤꯗꯒꯤ ꯀꯩꯕꯨꯜ ꯂꯝꯖꯥꯎꯗ ꯍꯧꯈ꯭ꯔꯦ꯫ Conservation of Sangai, Its Environment and Sustainable Development ꯍꯥꯏꯕꯁꯤꯒꯤ ꯃꯇꯥꯡꯗ ꯆꯠꯊꯔꯤꯕ ꯃꯤꯐꯝ ꯑꯁꯤ Society for Sangai and Nature Conservation ꯀꯩꯕꯨꯜ ꯂꯝꯖꯥꯎꯅ IVST Imphal, ꯀꯦꯟꯗ꯭ꯔ ꯁꯔꯀꯥꯔꯒꯤ ꯗꯤꯄꯥꯔꯠꯃꯦꯟ ꯑꯣꯐ ꯕꯥꯏꯑꯣꯇꯦꯛꯅꯣꯂꯣꯖꯤ ꯑꯃꯁꯨꯡ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥ, ꯗꯦꯍꯔꯥꯗꯨꯟ, ꯃꯅꯤꯄꯨꯔ ꯁꯔꯀꯥꯔꯒꯤ ꯐꯣꯔꯦꯁꯠ ꯕꯤꯚꯥꯒ ꯑꯃꯁꯨꯡ Directorate of Environment and Climate Changeꯅ ꯄꯨꯟꯅ ꯁꯤꯟꯕꯅꯤ꯫ ꯁꯪꯁꯗꯀꯤ ꯍꯥꯎꯁ ꯑꯅꯤꯃꯛꯇ MGNREGAꯕꯨ Viksit Bharat Guarantee for Rozgar and Ajeevika Mission Gramin, VB-G RAM G ꯍꯥꯏꯅ ꯑꯣꯟꯊꯣꯛꯄꯗ ꯑꯌꯥꯕ ꯄꯤꯈꯤꯕ ꯑꯗꯨ ꯍꯟꯗꯣꯛꯅꯕ ꯀꯣꯡꯒ꯭ꯔꯦꯁꯅ ꯂꯩꯕꯥꯛ ꯁꯤꯟꯕ ꯊꯨꯡꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤꯅ ꯁꯤꯟꯗꯨꯅ ꯊꯧꯕꯥꯜ ꯖꯤꯂꯥꯗꯁꯨ MGNREGA ꯕꯆꯥꯎ ꯁꯪꯒ꯭ꯔꯥꯝ ꯄꯥꯡꯊꯣꯛꯈ꯭ꯔꯦ꯫ ꯃꯣꯌꯣꯟ ꯅꯥꯒꯥ ꯕꯦꯞꯇꯤꯁ ꯑꯦꯁꯣꯁꯤꯌꯦꯁꯟꯒꯤ ꯃꯈꯥꯗ ꯂꯩꯕ ꯀꯄꯥꯝ ꯕꯦꯞꯇꯤꯁ ꯆꯔꯆꯀꯤ ꯁꯟꯗꯦ ꯁ꯭ꯀꯨꯜ ꯆꯤꯜꯗ꯭ꯔꯦꯟ ꯍꯧꯗꯣꯛꯈꯤꯕꯒꯤ ꯆꯍꯤ 50 ꯁꯨꯕꯒꯤ ꯒꯣꯜꯗꯟ ꯖꯨꯕꯤꯂꯤ ꯄꯥꯂꯟ ꯊꯧꯔꯝ ꯉꯁꯤ ꯆꯥꯟꯗꯦꯜ ꯖꯤꯂꯥꯒꯤ ꯀꯄꯥꯝ ꯕꯦꯞꯇꯤꯁ ꯆꯔꯆꯇ ꯄꯥꯡꯊꯣꯛꯈ꯭ꯔꯦ꯫ ꯊꯧꯔꯝ ꯑꯗꯨꯗ ꯑꯉꯥꯡꯁꯤꯡꯒꯤ ꯑꯣꯏꯕ ꯇꯣꯉꯥꯟ ꯇꯣꯉꯥꯟꯕ ꯊꯧꯔꯝꯁꯤꯡ ꯄꯥꯡꯊꯣꯛꯈꯤ꯫ ꯃꯅꯤꯄꯨꯔ ꯁꯥꯍꯤꯇ꯭ꯌ ꯁꯃꯤꯇꯤ ꯊꯧꯕꯥꯜꯅ ꯆꯍꯤ ꯑꯅꯤ ꯑꯅꯤ ꯀꯥꯟꯅꯔꯒ ꯄꯤꯕ ꯃꯅꯥꯁꯤꯡ ꯑꯁꯤꯒꯤꯗꯃꯛ ꯑꯏꯕ ꯑꯏꯕꯤꯁꯤꯡꯅ 2024ꯗꯒꯤ 2025 ꯐꯥꯎꯕꯒꯤ ꯃꯅꯨꯡꯗ ꯐꯣꯡꯈꯤꯕ ꯂꯥꯏꯔꯤꯛꯁꯤꯡ ꯁꯃꯤꯇꯤ ꯑꯁꯤꯗ ꯀꯣꯄꯤ ꯑꯍꯨꯝ ꯑꯍꯨꯝ ꯊꯥ ꯑꯁꯤꯒꯤ 31 ꯐꯥꯎ ꯃꯅꯨꯡꯗ ꯄꯤꯁꯤꯜꯂꯛꯅꯕ ꯁꯃꯤꯇꯤꯒꯤ ꯆꯦꯔꯣꯜ ꯑꯃꯅ ꯍꯥꯏꯔꯤ꯫ ꯅꯣꯏꯗꯥꯗ ꯄꯥꯡꯊꯣꯛ 8ꯁꯨꯕ Elite Men's and Women's National Boxing Championshipꯇ ꯁꯔꯚꯤꯁꯦꯁꯀꯤ ꯃꯍꯨꯠ ꯁꯤꯟꯗꯨꯅ ꯁꯔꯨꯛ ꯌꯥꯔꯤꯕ ꯃꯅꯤꯄꯨꯔꯒꯤ ꯕꯣꯛꯁꯔ ꯃꯥꯟꯗꯦꯡꯕꯝ ꯖꯗꯨꯃꯅꯤꯅ ꯕꯦꯟꯇꯝꯋꯦꯠ ꯀꯦꯇꯦꯒꯣꯔꯤꯗ ꯁꯅꯥꯒꯤ ꯇꯀꯃꯥꯟ ꯂꯧꯔꯦ꯫ ꯃꯍꯥꯛꯅ ꯁꯔꯚꯤꯁꯦꯁꯀꯤ ꯄꯥꯋꯟꯕꯨ ꯃꯥꯏꯊꯤꯕ ꯄꯤꯗꯨꯅ ꯁꯅꯥꯒꯤ ꯇꯀꯃꯥꯟ ꯑꯗꯨ ꯂꯧꯈꯤꯕꯅꯤ꯫ ꯆꯦꯝꯄꯤꯌꯟꯁꯤꯞ ꯑꯁꯤꯒꯤ ꯅꯨꯄꯤꯒꯤ ꯃꯤꯗꯜ ꯋꯦꯠ ꯀꯦꯇꯦꯒꯣꯔꯤꯗ ꯃꯅꯤꯄꯨꯔꯒꯤ ꯕꯣꯛꯁꯔ ꯊꯣꯛꯆꯣꯝ ꯁꯅꯥꯃꯆꯥ ꯆꯅꯨꯅ ꯂꯨꯄꯥꯒꯤ ꯇꯀꯃꯥꯟ ꯐꯪꯂꯦ꯫ ꯉꯁꯤ ꯅꯨꯃꯤꯗꯥꯡ ꯁꯥꯟꯅꯈꯤꯕ ꯐꯥꯏꯅꯦꯜꯗ ꯇꯣꯀꯤꯌꯣ ꯑꯣꯂꯦꯝꯄꯤꯛ ꯕ꯭ꯔꯣꯟꯖ ꯃꯦꯗꯂꯤꯁ ꯂꯚꯂꯤꯅꯥ ꯕꯣꯔꯒꯣꯍꯦꯟꯅ ꯁꯅꯥꯃꯆꯥ ꯃꯥꯏꯊꯤꯕ ꯄꯤꯔꯝꯗꯨꯅ ꯂꯨꯄꯥꯒꯤ ꯇꯀꯃꯥꯟ ꯐꯪꯍꯧꯕꯅꯤ꯫ ꯑꯅꯤꯁꯨꯕ ꯍꯥꯌꯦꯜ ꯂꯧꯕꯨꯛ Trophy State Level Open Futsal Football Tournamentꯀꯤ winner Islamic Development Youth Club, IDYCBꯅ ꯑꯣꯏꯔꯦ꯫ ꯉꯁꯤ ꯁꯥꯟꯅꯈꯤꯕ ꯐꯥꯏꯅꯦꯜ ꯃꯦꯆꯇ IDYCBꯅ ꯀꯥꯁꯤꯐꯥ ꯂꯤꯂꯣꯡ ꯄꯥꯟꯖꯜ 3-0ꯗ ꯊꯣꯏꯗꯨꯅ ꯋꯤꯅꯔ ꯑꯣꯏꯈꯤꯕꯅꯤ꯫ ꯁꯪꯁꯗꯀꯤ ꯕꯖꯦꯠ ꯃꯤꯐꯝꯒꯤ ꯃꯥꯡꯑꯣꯏꯅꯅ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯁꯚꯥꯄꯇꯤ ꯑꯣꯏꯗꯨꯅ ꯔꯥꯖ꯭ꯌ ꯑꯃꯗꯤ ꯌꯨꯅꯤꯌꯟ ꯇꯦꯔꯤꯇꯣꯔꯤꯁꯤꯡꯒꯤ ꯁꯦꯜ ꯊꯨꯝ ꯃꯟꯇ꯭ꯔꯤꯁꯤꯡꯒꯤ ꯃꯤꯐꯝ ꯉꯁꯤ ꯅ꯭ꯌꯨ ꯗꯤꯜꯂꯤꯗ ꯄꯥꯡꯊꯣꯛꯈ꯭ꯔꯦ꯫ ꯃꯤꯐꯝ ꯑꯗꯨꯗ ꯀꯦꯟꯗ꯭ꯔꯒꯤ ꯁꯦꯜ ꯊꯨꯝ ꯔꯥꯖ꯭ꯌ ꯃꯟꯇ꯭ꯔꯤ ꯄꯪꯀꯖ ꯆꯧꯙꯨꯔꯤ ꯑꯃꯁꯨꯡ ꯃꯟꯇ꯭ꯔꯥꯂꯌꯒꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ꯫ ꯄꯟꯕ ꯌꯥꯏ, ꯁꯪꯁꯗꯀꯤ ꯕꯖꯦꯠ ꯃꯤꯐꯝ ꯊꯥ ꯑꯁꯤꯒꯤ 28ꯗꯒꯤ ꯍꯧꯒꯗꯕꯅꯤ꯫ ꯀꯦꯟꯗ꯭ꯔꯒꯤ ꯔꯣꯗ ꯇ꯭ꯔꯥꯟꯁꯄꯣꯔꯠ ꯑꯃꯁꯨꯡ ꯍꯥꯏꯋꯦꯁꯀꯤ ꯔꯥꯖ꯭ꯌ ꯃꯟꯇ꯭ꯔꯤ ꯍꯔꯁ ꯃꯜꯍꯣꯇ꯭ꯔꯥꯅ ꯍꯥꯏꯔꯤ, ꯁꯔꯀꯥꯔꯒꯤ ꯊꯕꯛ ꯊꯧꯔꯥꯡꯁꯤꯡ ꯈꯟꯅꯕꯗ ꯅꯍꯥꯁꯤꯡꯕꯨ ꯁꯔꯨꯛ ꯌꯥꯍꯟꯅꯕ ꯄꯥꯏꯈꯠꯂꯤꯕ ꯚꯤꯛꯁꯤꯠ ꯚꯥꯔꯠ ꯌꯪ ꯂꯤꯗꯔꯁ ꯗꯥꯏꯂꯣꯒ ꯑꯁꯤ ꯂꯩꯕꯥꯛ ꯁꯤꯟꯕ ꯊꯨꯡꯕꯗ ꯈꯣꯡꯖꯪ ꯑꯃ ꯑꯣꯏꯔꯛꯂꯤ꯫ ꯅ꯭ꯌꯨ ꯗꯤꯜꯂꯤꯗ ꯄꯥꯡꯊꯣꯛꯄ ꯚꯤꯛꯁꯤꯠ ꯚꯥꯔꯠ ꯌꯪ ꯂꯤꯗꯔꯁ ꯗꯥꯏꯂꯣꯒ 2026ꯇ ꯁꯔꯨꯛ ꯌꯥꯔꯗꯨꯅ ꯃꯟꯇ꯭ꯔꯤꯅ ꯍꯥꯏ, ꯁꯔꯀꯥꯔꯅ ꯄꯥꯏꯈꯠꯂꯤꯕ ꯈꯟꯅ ꯅꯩꯅꯕꯒꯤ ꯈꯣꯡꯊꯥꯡ ꯑꯁꯤꯅ ꯅꯍꯥꯁꯤꯡꯕꯨꯁꯨ ꯃꯈꯣꯏꯒꯤ ꯋꯥꯈꯜꯂꯣꯟ ꯐꯣꯡꯗꯣꯛꯅꯕꯒꯤ ꯇꯥꯟꯖꯥ ꯑꯃ ꯄꯤꯔꯤ꯫ ꯃꯁꯤꯅ ꯃꯇꯝ ꯀꯌꯥꯒꯤ ꯃꯃꯥꯡꯗꯒꯤ ꯂꯩꯕꯥꯛ ꯑꯁꯤꯒꯤ ꯊꯕꯛ ꯊꯧꯔꯥꯡꯗ ꯑꯄꯟꯕ ꯂꯩꯔꯝꯕ ꯀꯌꯥ ꯑꯗꯨ ꯀꯣꯛꯍꯟꯕꯗꯁꯨ ꯃꯇꯦꯡ ꯑꯣꯏꯔꯤ꯫ ꯃꯍꯥꯛꯅ ꯍꯥꯏ, ꯗꯥꯏꯂꯣꯒ ꯑꯁꯤꯅ ꯅꯍꯥꯁꯤꯡꯕꯨ ꯂꯩꯕꯥꯛꯀꯤ ꯊꯕꯛ ꯊꯧꯔꯥꯡꯁꯤꯡ ꯍꯦꯟꯅ ꯈꯨꯃꯥꯡ ꯆꯥꯎꯁꯤꯟꯅꯕ ꯍꯣꯠꯅꯕꯗ ꯁꯔꯨꯛ ꯌꯥꯕꯒꯤ ꯐꯝꯕꯥꯛ ꯑꯃ ꯑꯣꯏꯔꯛꯂꯤ꯫ ꯂꯩꯕꯥꯛ ꯑꯁꯤꯒꯤ ꯑꯣꯏꯅꯁꯨ ꯅꯍꯥꯁꯤꯡꯕꯨ ꯃꯍꯩ ꯃꯁꯤꯡ ꯅꯤꯡꯊꯤꯅ ꯇꯝꯕ ꯐꯪꯍꯟꯕ, ꯈꯨꯠꯁꯥ ꯍꯩꯍꯟꯕ ꯑꯃꯁꯨꯡ ꯊꯕꯛ ꯐꯪꯍꯟꯕ ꯍꯥꯏꯕꯁꯤꯗ ꯑꯍꯦꯟꯕ ꯃꯤꯠꯌꯦꯡ ꯊꯝꯂꯤ꯫ ꯄꯥꯎ ꯂꯣꯏꯖꯔꯦ꯫